ꯌꯨꯝꯁꯦ ꯍꯜꯂꯣꯏꯒꯦ ꯇꯧꯅꯤ ꯌꯥꯔꯣꯏ ꯏꯁꯤꯡ ꯁꯤꯖꯤꯟꯅꯅꯤꯡꯉꯥꯏ ꯂꯩꯇ꯭ꯔꯦ ꯌꯥꯔꯒꯗꯤ ꯌꯨꯝꯁꯦ ꯍꯜꯂꯣꯏꯒꯦ ꯇꯧꯕꯅꯤ ꯑꯗꯨꯕꯨ ꯍꯜꯂꯛꯑꯒꯦ ꯐꯣꯟꯁꯨ ꯃꯩ ꯌꯥꯎꯗ꯭ꯔꯕꯅꯤꯅ ꯀꯃꯥꯏꯅ ꯇꯧꯔ ꯂꯩꯅꯤ ꯅꯠꯇ꯭ꯔꯥ ꯀꯩꯅꯣ ꯑꯆꯧꯕ ꯑꯃ ꯊꯦꯡꯅꯩꯁꯦ ꯉꯁꯥꯏ ꯄꯣꯏꯔꯩ ꯍꯣꯏꯒ ꯆꯠꯃꯤꯟꯅꯔꯝꯃꯤ ꯐꯗꯧꯕ ꯇꯜꯂꯦ ꯍꯜꯂꯔꯣꯏꯒꯦ ꯌꯨꯝꯁꯨ ꯏꯁꯤꯡ ꯐꯣꯟ ꯀꯦꯟꯈꯤꯗ꯭ꯔꯕ ꯌꯨꯝꯁꯨ ꯇꯨꯔꯦꯟꯗꯣ ꯏꯁꯤꯡ ꯌꯥꯝ ꯆꯥꯎꯋꯦ ꯌꯨꯝꯗꯁꯨ ꯏꯁꯤꯡ ꯀ꯭ꯔꯦꯛ ꯆꯠꯂꯦꯅ ꯂꯥꯛꯀꯅꯣ ꯇꯧꯔꯝꯕꯅꯤ ꯑꯗꯣ ꯀꯩꯝ ꯇꯧꯗ꯭ꯔꯦ ꯍꯧꯖꯤꯛꯇꯤ ꯑꯗꯨꯅ ꯍꯧꯖꯤꯛ ꯑꯣꯏꯅ ꯍꯜꯂꯦ ꯌꯨꯝꯗ ꯑꯣꯏꯅ ꯀꯔꯤ ꯀꯩꯗꯅꯣ ꯄꯜꯂꯤꯗꯅꯣ ꯍꯧꯖꯤꯛꯗꯅ ꯁꯤꯒꯤ ꯑꯋꯥꯡꯕꯁꯤ ꯈꯪꯗꯕꯩꯅꯤ ꯄꯜꯂꯤꯗꯣꯏꯁꯦ ꯑꯩꯅ ꯇꯨꯔꯝꯃꯗꯤ ꯍꯣꯏ ꯐꯣꯟ ꯇꯥꯒꯦ ꯇꯧꯋꯦ ꯐꯨꯠꯈꯥꯎꯁꯦ ꯁ꯭ꯋꯥꯏꯗꯗꯤ ꯈꯔ ꯀꯪꯉ ꯃꯥꯜꯂꯦ ꯈꯔ ꯋꯥꯡꯈꯠꯅꯔꯦ ꯑꯩ ꯍꯦꯛ ꯀꯣꯝꯗ ꯀꯨꯝꯃꯦ ꯂꯣꯏꯁꯤꯜꯂꯒꯦ ꯒꯥꯔꯤ ꯂꯥꯛꯄꯗꯨꯅ ꯌꯥꯝ ꯐꯔꯛ ꯇꯥꯏ चलो चलो आई khung ना आगे गाड़ी लाग bisa pem फरक है वारे